Tachau. ꯑꯩꯅ ꯈꯜꯂꯤꯁꯤꯕꯨ ꯆꯨꯝꯃꯕ꯭ꯔꯣ? ꯍꯣꯏꯗ, ꯁꯤꯅꯕꯨꯗꯤ ꯏꯪꯅ ꯆꯤꯛꯅ ꯂꯩꯔꯦ. ꯑꯅꯤꯗꯨꯅꯕꯨ ꯀꯔꯤꯕꯨ ꯆꯥꯔꯤꯕ? ꯑꯣ, ꯇꯥꯔꯤꯕꯣ? ꯇꯥꯔꯦ. ꯌꯨꯝꯒꯤ ꯇꯥꯃꯣ ꯂꯥꯛꯏꯌꯦ. ꯍꯣꯏ, ꯂꯥꯛꯑꯒꯦ. ꯁꯝꯕꯜ, ꯅꯪꯅ ꯉꯁꯤꯗꯤ ꯏ ꯃꯁꯦꯜꯒꯤ ꯃꯔꯛꯇ ꯇꯣꯈꯥꯏ ꯇꯥꯍꯜꯂꯤ. ꯅꯪꯒꯤ ꯑꯁꯦꯡꯕ ꯃꯐꯝꯗ ꯆꯠꯈ꯭ꯔꯣꯕ. Tamu yai, kaidaurage? Nasa ngamdrabo? ꯂꯩꯀꯥꯏꯒꯤ ꯃꯤꯁꯤꯡꯁꯦ ꯑꯐꯕ ꯑꯝꯇ ꯂꯩꯇꯦ. ꯑꯩꯈꯣꯏꯒꯤ ꯏꯃꯨꯡꯅ ꯇꯣꯈꯥꯏꯅ ꯂꯩꯕ ꯎꯔꯒ ꯃꯈꯣꯏꯗꯤ ꯄꯦꯟꯅ ꯅꯣꯛꯂꯤꯕꯅꯤ. ꯌꯦꯡꯉꯨ, ꯉꯁꯤꯒꯤ ꯃꯅꯤꯄꯨꯔꯒ ꯀꯔꯤꯁꯨ ꯈꯦꯠꯅꯗ꯭ꯔꯦ. ꯑꯩꯈꯣꯏꯒꯤ ꯏꯃꯨꯡꯒ ꯃꯁꯥ ꯃꯁꯥꯒꯤ ꯑꯣꯏꯖꯕꯅ ꯃꯥꯡ ꯊꯥꯔꯕꯅꯤꯅ ꯅꯣꯡꯃ ꯅꯣꯡꯃꯒꯤ ꯀꯥꯏꯊꯔꯛꯄ ꯍꯥꯏꯕꯁꯤꯗꯤ ꯃꯍꯧꯁꯥꯅꯤ. Tamu yai. USA President Barack Obama na hairame. Kanglok khudingmakki miyoibu ikai khumnagadabane. Leader ama oiradi. Karigumba ikaiba manglabadi. Kamunen rayo soidana thorakani. Irabot gumba mathauna leiba. Miyoi lotlaganu. Halakho nanggumba miyoiba. Tana una usinnadrab marol thoklabasu mathawna leitrab kananabu tabidununa. ꯁꯨꯕ ꯅꯣꯝꯕꯒꯤ ꯍꯩꯅꯕꯤ ꯊꯝꯗꯨꯅ ꯃꯤꯄꯥꯟ ꯇꯥꯡꯕꯒꯤ ꯆꯠꯅꯕꯤꯁꯦ ꯀꯔꯤꯒꯤ ꯃꯨꯊꯠꯄ ꯉꯝꯃꯣꯏ? ꯑꯩ ꯏꯅꯥꯎꯁꯤꯡꯕꯨ ꯄꯨꯟꯁꯤꯟꯗꯕ ꯌꯥꯗꯦ. ꯊꯧꯕꯥ, ꯕꯦꯃꯥ, ꯅꯈꯣꯏꯕꯨ ꯇꯥꯕ꯭ꯔꯣ? ꯇꯥꯆꯧꯁꯦ ꯃꯤꯒꯤ ꯋꯥꯅ ꯑꯆꯨꯝꯕꯅꯦ ꯍꯥꯏꯅ ꯈꯜꯂꯨꯔꯦ. ꯉꯁꯤꯗꯤ ꯏꯆꯤꯜ ꯏꯅꯥꯎꯒꯤ ꯃꯔꯤꯁꯦ ꯈꯩꯕꯨꯡ ꯇꯥꯍꯜꯂꯨꯔꯦ. ꯏꯁꯥꯒꯤ ꯐꯤꯔꯦꯞꯄꯨ ꯏꯁꯥꯅ ꯂꯧꯖꯕ ꯉꯝꯃꯨꯗ꯭ꯔꯦ. ꯇꯥꯆꯧ, ꯅꯈꯣꯏꯅꯤꯒꯤ ꯃꯐꯝꯗ ꯅꯥꯊꯩꯔꯨꯔꯦ. ꯇꯥꯆꯧ, ꯑꯁꯨꯛ ꯋꯥꯔꯕ ꯃꯇꯝꯁꯤꯗ ꯑꯄꯨꯟꯕ ꯑꯋꯟꯕ ꯃꯅꯤꯄꯨꯔ ꯑꯃꯒꯤꯗꯃꯛ ꯀꯟꯕꯗ ꯏꯆꯤꯜ ꯏꯅꯥꯎꯒꯤ ꯁꯝꯕꯜꯁꯦ ꯑꯁꯤ ꯍꯥꯟꯅ ꯃꯨꯊꯠꯄꯅ ꯃꯔꯨ ꯑꯣꯏꯗꯕ꯭ꯔꯥ? ꯃꯤꯌꯥꯝꯕꯨ ꯃꯤꯈꯥ ꯄꯣꯜꯍꯟꯗꯨꯅ ꯂꯩꯉꯝ ꯂꯩꯉꯥꯛ ꯑꯃꯒꯤ ꯃꯈꯥꯗ ꯍꯤꯡꯂꯤꯕꯁꯦ ꯃꯁꯤꯕꯨ ꯀꯧꯕ꯭ꯔꯣ ꯃꯅꯤꯄꯨꯔ? ꯂꯥꯎꯒꯅꯤ ꯄꯦꯟꯅ ꯉꯁꯤꯗꯤ ꯁꯣꯚꯔꯦꯟꯇꯤ ꯅꯦꯁꯅꯦꯜ ꯄꯥꯔꯇꯤꯗ ꯌꯨꯝꯐꯝ ꯑꯣꯏꯗꯨꯅ ꯃꯤꯀꯞ ꯊꯣꯛꯂꯁꯦ ꯀꯪꯂꯩꯄꯥꯛ ꯃꯤꯌꯥꯝ ꯃꯩꯈꯣꯏ. ꯔꯤꯖꯅꯦꯜ ꯄꯣꯂꯤꯇꯤꯀꯦꯜ ꯄꯥꯔꯇꯤꯗ ꯂꯩꯄꯥꯛ ꯆꯨꯞꯂꯤ ꯄꯥꯏꯍꯟꯗꯨꯅ ꯑꯀꯨꯠ ꯑꯇꯣꯡ ꯂꯩꯔꯣꯏꯗꯕ ꯃꯤꯠꯌꯦꯡ ꯁꯥꯅ ꯎꯕ ꯃꯤꯍꯨꯠ ꯑꯃ ꯁꯦꯝꯂꯁꯤ. ꯃꯅꯤꯄꯨꯔ ꯏꯃꯥꯒꯤ ꯄꯤꯔꯥꯡꯁꯦ ꯑꯃꯨꯛꯇꯗꯤ ꯇꯩꯊꯣꯛꯂꯁꯤ ꯇꯥꯆꯧ. ꯊꯧꯕꯥ. Tachau, tamu yai. Adudi ai sambal si sidoge. Sido Santombi. Mihunna iramdambo mai thabigano. Mihunna akoibu anem awang khaibiganu. Mihut khanse miyamna tangdu leitana leinaba. Khudol oina piba ngambada.
ꯑꯗꯨꯗꯤꯅꯦ ꯇꯥꯆꯧ ꯉꯁꯤ ꯉꯥ ꯂꯩꯔꯨꯒꯦ ꯏꯆꯤꯟ ꯏꯅꯥꯎꯅꯦ ꯉꯥ ꯄꯨꯟꯅ ꯆꯥꯁꯦ